ꯑꯁꯦ ꯀꯠꯄ ꯉꯝꯅꯕ ꯄꯥꯡꯒꯜ ꯊꯧꯅꯥꯗꯨ ꯄꯤꯅꯕꯤꯔꯝꯃꯨꯅꯦ, ꯆꯅꯀ꯭ꯌꯥ꯫ ꯆꯅꯀ꯭ꯌꯥ, ꯆꯅꯀ꯭ꯌꯥꯅ ꯅꯅꯥꯏ ꯑꯁꯤ ꯊꯧꯖꯥꯟꯕꯤꯔꯕꯅꯤꯅ ꯉꯁꯤꯃꯛ ꯁꯅꯥ ꯀꯣꯅꯨꯡꯗ ꯄꯨꯈꯠꯇꯨꯅ ꯁꯅꯥ ꯀꯣꯅꯨꯡꯒꯤ ꯑꯋꯥꯡꯕ ꯊꯥꯛꯀꯤ ꯊꯧꯒꯜꯂꯣꯟ ꯆꯠꯅꯕꯤ ꯈꯨꯗꯤꯡꯃꯛꯇꯨ ꯇꯥꯛꯄꯤ ꯇꯝꯕꯤꯅꯕꯒꯤꯗꯃꯛ ꯉꯁꯤꯃꯛ ꯁꯅꯥ ꯀꯣꯅꯨꯡꯗ ꯄꯨꯈꯠꯄꯤꯕ ꯀꯔꯤ ꯑꯀꯥꯏꯕ ꯂꯩꯕꯒꯦ, ꯆꯅꯀ꯭ꯌꯥ? ꯅꯨꯄꯥ ꯃꯆꯥ, ꯆꯠꯂꯣ꯫ ꯁꯅꯥ ꯀꯣꯅꯨꯡꯗ ꯆꯠꯅꯅꯕ ꯅꯪꯒꯤ ꯅꯐꯤ ꯅꯔꯣꯟ ꯀꯔꯤ ꯀꯔꯤꯅꯣ ꯍꯥꯏꯕꯗꯣ ꯌꯣꯝꯖꯔꯣ, ꯆꯠꯂꯣ꯫ ꯆꯠꯂꯣ, ꯆꯠꯂꯣ, ꯆꯠꯂꯣ꯫ ꯌꯣꯝꯁꯤꯟꯖꯔꯨꯔꯣ, ꯆꯠꯂꯣ꯫ ꯑꯉꯝꯕꯁꯤꯡ, ꯑꯩꯕꯨ ꯆꯅꯀ꯭ꯌꯥꯒ ꯎꯅꯕꯒꯤ ꯑꯌꯥꯕꯗꯨ ꯑꯃꯨꯛꯇ ꯄꯤꯕꯤꯌꯨ꯫ ꯌꯥꯔꯣꯏ, ꯌꯥꯔꯣꯏ, ꯌꯥꯔꯣꯏ꯫ ꯑꯩ ꯂꯨꯈ꯭ꯔꯥꯕꯤ, ꯑꯩ ꯅꯪ ꯆꯪꯕ ꯌꯥꯔꯣꯏ, ꯅꯪ ꯍꯟꯈ꯭ꯔꯣ꯫ ꯂꯨꯈ꯭ꯔꯥꯕꯤ, ꯃꯤꯃꯥꯟꯅꯗ꯭ꯔꯕꯤ, ꯁꯣꯏꯅꯥꯏꯔꯕꯤ ꯅꯪꯅ ꯆꯅꯀ꯭ꯌꯥ ꯎꯅꯕ ꯅꯠꯇꯦ, ꯅꯠꯇꯦ꯫ ꯆꯪꯈ꯭ꯔꯣ꯫ ꯅꯪ ꯆꯠꯈ꯭ꯔꯣ꯫ ꯆꯠꯈ꯭ꯔꯣ꯫ ꯑꯣꯖꯥ ꯇꯥꯃꯨꯅꯣ! ꯑꯩ ꯍꯥꯏꯖꯒꯦ꯫ ꯍꯟꯈ꯭ꯔꯣ, ꯍꯟꯈ꯭ꯔꯣ꯫ ꯑꯣꯖꯥ ꯇꯥꯃꯨꯅꯣ! ꯆꯅꯀ꯭ꯌꯥ꯫ ꯀꯔꯤꯅꯣꯅꯦ ꯑꯣꯖꯥꯅ ꯇꯥꯛꯄꯤꯔꯤꯕꯗꯨꯕꯣ? ꯂꯨꯈ꯭ꯔꯥꯁꯤꯡꯗ ꯆꯜꯂꯕꯤ ꯃꯍꯥꯛꯁꯨ ꯃꯤꯅꯤ, ꯃꯍꯥꯛꯁꯨ ꯑꯩꯒꯤ ꯄ꯭ꯔꯖꯥꯅꯤ꯫ ꯃꯥꯅ ꯑꯩꯒꯤ ꯏꯐꯝꯗ ꯆꯪꯗꯨꯅ ꯃꯥꯒꯤ ꯑꯅꯤꯡꯕ ꯑꯄꯥꯝꯕ ꯐꯣꯡꯗꯣꯛꯄꯗ ꯀꯩꯁꯨ ꯑꯀꯥꯏꯕ ꯂꯩꯇꯦ꯫ ꯆꯪꯍꯟꯕꯤꯌꯣ ꯑꯣꯖꯥ꯫ ꯆꯅꯀ꯭ꯌꯥ꯫ ꯆꯪꯍꯟꯕꯤꯔꯣꯅꯦ ꯑꯣꯖꯥ꯫ ꯏꯕꯦꯝꯃ, ꯅꯪ ꯍꯜꯂꯕ꯭ꯔꯣ? ꯂꯥꯛꯈꯣ꯫ ꯆꯅꯀ꯭ꯌꯥꯅ ꯊꯧꯖꯥꯟꯕꯤꯔꯦ, ꯏꯕꯦꯝꯃ, ꯂꯥꯛꯈꯣ꯫ ꯅꯪꯒꯤ ꯑꯅꯤꯡꯕ ꯑꯄꯥꯝꯕꯗꯣ ꯊꯧꯒꯜꯂꯣꯟꯒꯤ ꯐꯣꯡꯗꯣꯛꯎꯔꯣ, ꯂꯥꯛꯎꯅꯦ, ꯏꯕꯦꯝꯃ꯫ ꯑꯉꯝꯕꯅ ꯀꯧꯔꯦ, ꯆꯪꯉꯣ, ꯆꯪꯉꯣ꯫ ꯆꯅꯀ꯭ꯌꯥ꯫ ꯏꯕꯦꯝꯃ, ꯍꯧꯒꯠꯂꯣ, ꯍꯧꯒꯠꯂꯣ꯫ ꯅꯪꯒꯤ ꯑꯅꯤꯡꯕ ꯑꯄꯥꯝꯕ ꯀꯔꯤ ꯂꯩ? ꯍꯥꯏꯌꯨ꯫ ꯆꯅꯀ꯭ꯌꯥ, ꯅꯅꯥꯏ ꯑꯩꯍꯥꯛ ꯁꯤꯡꯖꯃꯩ ꯊꯣꯛꯆꯣꯝ ꯂꯩꯀꯥꯏꯗꯒꯤꯅꯤ꯫ ꯁꯤꯡꯖꯃꯩ ꯊꯣꯛꯆꯣꯝ ꯂꯩꯀꯥꯏꯗꯒꯤ? ꯈꯨꯡꯒꯪ ꯑꯁꯤꯗ ꯍꯣꯡꯖꯔꯛꯄꯅꯤ꯫ ꯊꯃꯣꯏꯗ ꯑꯃꯛꯄ ꯑꯃꯠꯇ ꯂꯩꯇꯅ ꯅꯪꯅ ꯑꯅꯤꯡꯕ ꯑꯄꯥꯝꯕꯗꯣ ꯁꯦꯡꯅ ꯍꯥꯏꯌꯨ꯫ ꯆꯅꯀ꯭ꯌꯥ, ꯍꯧꯈꯤꯕ ꯆꯍꯤꯗ ꯏꯄꯨꯔꯣꯏꯕ ꯂꯩꯈꯤꯗ꯭ꯔꯦ꯫ ꯅꯨꯡꯁꯤꯔꯕ ꯏꯆꯥ ꯃꯔꯤꯒꯤꯗꯃꯛ ꯏꯄꯨꯔꯣꯏꯕꯅ ꯁꯥꯕꯤꯔꯝꯕ ꯌꯨꯝꯁꯨ ꯏꯁꯤꯡ ꯏꯆꯥꯎ ꯂꯥꯛꯇꯨꯅ ꯂꯣꯏꯅ ꯆꯦꯟꯊꯕꯤꯈ꯭ꯔꯦ꯫ ꯀꯨꯝꯁꯤ ꯀꯨꯝ ꯑꯁꯤꯁꯨ ꯏꯀꯪ ꯃꯥꯌꯣꯛꯅꯗꯨꯅ ꯏꯪꯈꯣꯜꯗ ꯍꯧꯕ ꯃꯅꯥ ꯃꯁꯤꯡ ꯑꯃꯠꯇ ꯄꯠꯊꯅꯤꯡꯉꯥꯏ ꯂꯩꯇ꯭ꯔꯦ꯫ ꯏꯄꯨꯔꯣꯏꯕꯒꯤ ꯁꯝꯕ ꯁꯔꯤꯠ ꯀꯨꯝꯑꯣꯟ ꯐꯤꯔꯣꯏꯁꯨ ꯊꯥꯕꯨꯝ ꯑꯅꯤꯈꯛꯇ ꯉꯥꯏꯁꯜꯂꯛꯂꯦ꯫ ꯅꯅꯥꯏ ꯑꯩꯒꯤ ꯑꯣꯏꯔꯤꯕ ꯏꯇꯧꯁꯤꯗ ꯏꯄꯨꯔꯣꯏꯕꯒꯤ ꯀꯨꯝꯑꯣꯟ ꯐꯤꯔꯣꯏ ꯁꯣꯟꯕ ꯉꯝꯒꯅꯤ ꯍꯥꯏꯕ ꯊꯥꯖꯔꯛꯇ꯭ꯔꯦ꯫ ꯏꯄꯨꯔꯣꯏꯕꯒꯤ ꯀꯨꯝꯑꯣꯟ ꯐꯤꯔꯣꯏ ꯁꯣꯟꯕ ꯉꯝꯅꯅꯕ ꯁꯅꯥꯈꯤꯌꯥꯅ ꯊꯧꯅꯥ ꯑꯃꯠꯇꯗꯤ ꯄꯤꯕꯤꯌꯨꯅꯦ, ꯁꯅꯥꯈꯤꯌꯥ꯫ ꯏꯕꯦꯝꯃ, ꯑꯩꯒꯤ ꯄ꯭ꯔꯖꯥꯅ ꯀꯞꯄ ꯎꯔꯒ, ꯃꯤꯠꯇꯒꯤ ꯄꯤ ꯇꯥꯕ ꯎꯔꯒ, ꯀꯣꯏꯔꯦꯡ ꯁꯅꯥ ꯁꯦꯅꯥꯄꯇꯤ ꯑꯩꯅ ꯈꯥꯡꯗꯨꯅ ꯂꯩꯕ ꯉꯝꯗꯦ꯫ ꯍꯧꯒꯠꯂꯨ! ꯅꯪꯒꯤ ꯅꯄꯨꯔꯣꯏꯕꯅ ꯁꯥꯕꯤꯔꯝꯕ, ꯏꯁꯤꯡ ꯏꯆꯥꯎꯅ ꯍꯨꯟꯗꯣꯛꯄꯤꯈ꯭ꯔꯕ ꯅꯪꯒꯤ ꯌꯨꯝ ꯑꯗꯣ ꯁꯅꯥ ꯀꯣꯅꯨꯡꯒꯤ ꯈꯨꯠ ꯍꯩꯕꯁꯤꯡ ꯇꯥꯟꯅꯔꯒ ꯅꯪꯒꯤ ꯅꯄꯨꯔꯣꯏꯕꯒꯤ ꯁꯝꯕ ꯁꯔꯤꯛ ꯐꯤꯔꯣꯏ ꯅꯪꯅꯅꯕ ꯑꯩꯅ ꯁꯣꯏꯗꯅ ꯁꯥꯒꯅꯤꯀꯣ꯫ ꯁꯅꯥꯈꯤꯌꯥ꯫ ꯑꯗꯨꯒ ꯅꯪꯒꯤ ꯅꯄꯨꯔꯣꯏꯕꯅ ꯍꯨꯟꯗꯣꯛꯄꯤꯔꯝꯂꯕ ꯅꯪꯒꯤ ꯅꯆꯥ ꯃꯔꯤꯒꯤꯗꯃꯛ ꯀꯣꯅꯨꯡꯒꯤ ꯑꯈꯪ ꯑꯍꯩꯁꯤꯡ ꯇꯥꯟꯅꯔꯒ ꯀꯔꯤ ꯇꯧꯕ ꯌꯥꯏ ꯍꯥꯏꯕꯗꯣ ꯑꯩ ꯅꯉꯣꯟꯗ ꯄꯥꯎ ꯄꯤꯔꯛꯀꯦꯀꯣ, ꯏꯕꯦꯝꯃ꯫ ꯁꯅꯥꯈꯤꯌꯥ꯫ ꯁꯦ꯫ ꯇꯔꯦꯠ ꯁꯦꯟꯖꯥ ꯑꯁꯤꯅ ꯅꯪꯒꯤ ꯍꯧꯗꯣꯛ ꯁꯦꯟ ꯑꯣꯏꯖꯔꯣꯀꯣ, ꯏꯕꯦꯝꯃ꯫ ꯁꯅꯥꯈꯤꯌꯥꯅ ꯂꯩꯉꯥꯛꯂꯤꯕ ꯂꯝꯗꯝ ꯑꯁꯤꯒꯤ ꯄ꯭ꯔꯖꯥ ꯑꯃ ꯑꯣꯏꯕ ꯐꯪꯖꯔꯨꯕ ꯑꯩ ꯑꯁꯤ ꯀꯌꯥꯗ ꯂꯥꯏꯕꯛ ꯐꯈ꯭ꯔꯕꯅꯣ, ꯁꯅꯥꯈꯤꯌꯥ꯫ ꯅꯪꯒꯤ ꯅꯊꯧ ꯇꯧꯖꯔꯨꯔꯣ, ꯆꯠꯂꯣ꯫ ꯑꯣꯖꯥ꯫ ꯏꯃꯥ꯫ ꯆꯠꯂꯣ, ꯆꯠꯂꯣ꯫ ꯅꯆꯥꯁꯤꯡ ꯁꯦꯟꯅꯖꯔꯨꯔꯣ, ꯆꯠꯂꯣ, ꯆꯠꯂꯣ꯫ ꯁꯅꯈ꯭ꯌꯥ, ꯋꯥꯐꯝ ꯑꯃꯇ ꯍꯪꯒꯠꯆꯒꯦ ꯅꯅꯥꯏ꯫ ꯍꯥꯏꯕꯤꯌꯨ, ꯑꯣꯖꯥ꯫ ꯈꯨꯡꯒꯪ ꯑꯁꯤꯗ ꯐꯪꯕ, ꯈꯨꯡꯒꯪ ꯑꯁꯤꯗ ꯂꯩꯔꯤꯕ ꯏꯃꯥ ꯏꯕꯦꯟꯁꯤꯡꯁꯤꯅ ꯂꯝꯗꯝꯁꯤꯗ ꯐꯪꯕ ꯃꯅꯥ ꯃꯁꯤꯡ, ꯌꯦꯂꯥꯡ, ꯀꯦꯡꯉꯣꯏ, ꯄꯦꯔꯨꯛꯅꯆꯤꯡꯕ ꯁꯅꯈ꯭ꯌꯥꯗ ꯀꯠꯆꯅꯤꯡꯏ ꯇꯥꯛꯄꯤꯔꯛꯏꯗꯣ꯫ ꯁꯅꯥ ꯀꯣꯅꯨꯡꯗ ꯄꯨꯈꯠꯄ ꯌꯥꯕꯒꯤ ꯑꯌꯥꯕꯁꯤ ꯂꯩꯕ꯭ꯔꯥ ꯂꯩꯇꯕ꯭ꯔꯥ ꯃꯗꯨꯇꯪ ꯈꯪꯖꯅꯤꯡꯗꯨꯅ ꯍꯪꯒꯠꯆꯕꯅꯤ, ꯁꯅꯈ꯭ꯌꯥ꯫ ꯑꯣꯖꯥ, ꯂꯝꯗꯝꯁꯤꯒꯤ ꯂꯩꯍꯥꯎꯁꯤꯗ ꯁꯦꯡꯅ ꯍꯧꯖꯕ ꯑꯃꯛꯄ ꯑꯃꯠꯇ ꯌꯥꯎꯗ꯭ꯔꯕ ꯃꯅꯥ ꯃꯁꯤꯡꯁꯤꯡ ꯑꯗꯣ ꯁꯅꯥ ꯀꯣꯅꯨꯡꯗꯗꯤ ꯑꯃꯠꯇ ꯆꯥꯕ ꯐꯪꯕ ꯅꯠꯇꯦꯅꯦ, ꯑꯣꯖꯥ꯫ ꯁꯅꯈ꯭ꯌꯥ꯫ ꯑꯩꯒꯤ ꯄ꯭ꯔꯖꯥꯁꯤꯡꯅ ꯊꯃꯣꯏ ꯁꯦꯡꯅ ꯑꯩꯉꯣꯟꯗ ꯀꯠꯄꯤꯔꯛꯂꯕ ꯁꯦꯡꯂꯕ ꯃꯅꯥ ꯃꯁꯤꯡꯁꯤꯡ ꯑꯗꯣ ꯑꯃꯠꯇ ꯋꯥꯠꯇꯅ ꯌꯣꯝꯁꯟꯕꯤꯌꯨ꯫ ꯑꯩ ꯁꯅꯥ ꯀꯣꯅꯨꯡꯗ ꯂꯣꯏꯅ ꯄꯨꯖꯈꯤꯒꯦꯅꯦ, ꯑꯣꯖꯥ꯫ ꯅꯨꯡꯉꯥꯏꯖꯔꯦ, ꯁꯅꯈ꯭ꯌꯥ꯫ ꯏꯃꯥ ꯏꯕꯦꯜ, ꯏꯆꯦꯜ ꯏꯆꯦ ꯄꯨꯝꯅꯃꯛ, ꯅꯈꯣꯏꯅ ꯁꯅꯥ ꯀꯣꯅꯨꯡꯗ ꯀꯠꯆꯅꯤꯡꯕ ꯃꯅꯥ ꯃꯁꯤꯡ ꯈꯨꯗꯤꯡꯃꯛꯇꯨ ꯌꯣꯝꯁꯜꯂꯣ꯫ ꯁꯅꯥ ꯀꯣꯅꯨꯡꯗ ꯍꯧꯖꯤꯛ ꯄꯨꯈꯠꯄꯒꯤ ꯑꯌꯥꯕ ꯁꯅꯈ꯭ꯌꯥꯅ ꯄꯤꯕꯤꯔꯦ꯫ ꯊꯧꯔꯥꯡꯁꯦ ꯃꯌꯥꯝꯗꯣ ꯂꯣꯏ ꯂꯣꯠꯁꯤꯜꯂꯣ, ꯂꯣꯏ ꯂꯣꯠꯁꯤꯜꯂꯣ꯫ ꯁꯅꯈ꯭ꯌꯥ, ꯄꯣꯠ ꯆꯩꯁꯤꯡꯁꯤ ꯌꯣꯝꯁꯤꯟꯕ ꯈꯔ ꯌꯥꯎꯖꯔꯨꯈꯤꯒꯦ꯫ ꯐꯖꯅ ꯄꯨꯟꯁꯤꯜꯂꯒ ꯊꯝꯃꯣ꯫ ꯍꯣꯔꯦꯟ ꯁꯅꯥ ꯀꯣꯅꯨꯡꯗꯗꯤ ꯅꯅꯥꯎꯅ ꯄꯨꯅꯦꯝꯖꯔꯤ, ꯌꯥꯝꯕꯨꯡ꯫ ꯖꯤꯂꯥꯡꯉꯝꯕ, ꯀꯩꯅꯣ ꯇꯍꯥ ꯇꯍꯥꯕꯗꯤ? ꯌꯥꯝꯕꯨꯡ, ꯂꯩꯕꯥꯛ ꯄ꯭ꯔꯖꯥ ꯃꯤꯌꯥꯝꯅ ꯑꯁꯤ ꯌꯧꯅ ꯑꯋꯥ ꯑꯅꯥ ꯇꯥꯔꯕ ꯃꯇꯝꯁꯤꯗ ꯌꯥꯝꯕꯨꯡꯅ ꯄꯨꯡ ꯏꯁꯩ ꯖꯒꯣꯏꯗ ꯉꯥꯎꯗꯨꯅ ꯂꯩꯊꯣꯛꯄꯁꯦ ꯅꯅꯥꯎꯗꯤ ꯄꯥꯝꯖꯗꯦꯗꯣ, ꯌꯥꯝꯕꯨꯡ꯫ ꯖꯤꯂꯥꯡꯉꯝꯕ, ꯂꯩꯄꯥꯛꯀꯤ ꯀꯔꯤ ꯑꯔꯨꯕ ꯄꯥꯎ ꯂꯩ? ꯅꯌꯥꯝꯕꯗ ꯇꯝꯃꯨ꯫ ꯌꯥꯝꯕꯨꯡ, ꯑꯩꯈꯣꯏꯒꯤ ꯁꯅꯥ ꯂꯩꯕꯥꯛ ꯃꯅꯤꯄꯨꯔꯁꯤ ꯅꯤꯡꯊꯧ ꯄꯥꯟꯗꯕ ꯂꯩꯕꯥꯛ ꯑꯃꯒꯨꯝ ꯃꯥꯂꯦꯁ ꯁꯤꯐꯥꯏꯁꯤꯡ ꯑꯁꯤꯅ ꯃꯤꯔꯩꯄꯥꯛꯇꯒꯤ ꯍꯞꯇꯥ ꯕꯪꯒ꯭ꯂꯥ ꯐꯥꯎꯕ ꯄꯣꯁ ꯌꯨꯡꯁꯤꯟꯗꯨꯅ ꯇꯦꯂꯤꯒ꯭ꯔꯥꯝ ꯇꯔꯥ ꯇꯤꯟꯅꯕ ꯊꯧꯔꯥꯡ ꯇꯧꯔꯛꯂꯦꯅꯦ, ꯌꯥꯝꯕꯨꯡ꯫ ꯀꯔꯤ? ꯃꯁꯤꯗ ꯂꯩꯕꯥꯛꯀꯤ ꯑꯉꯝ ꯑꯊꯧ ꯀꯅꯥ ꯑꯃꯠꯇꯅ ꯑꯌꯦꯠꯄ ꯄꯤꯈꯤꯗ꯭ꯔꯦ ꯍꯥꯏꯗꯨꯅ ꯂꯩꯕꯥꯛ ꯄ꯭ꯔꯖꯥ ꯃꯤꯌꯥꯝꯁꯤꯡ ꯑꯁꯤꯅ ꯈꯣꯏꯔꯥꯡ ꯈꯣꯏꯁꯥꯎꯅꯗꯨꯅ ꯃꯆꯤ ꯃꯌꯥ ꯈꯨꯗꯤꯡꯗ ꯆꯤꯕꯣꯟ ꯆꯤꯕꯣꯟ ꯉꯥꯡꯅ ꯍꯧꯔꯦꯅꯦ, ꯌꯥꯝꯕꯨꯡ꯫ ꯇꯦꯂꯪꯒꯝꯕ! ꯃꯤꯔꯩꯕꯥꯛꯇꯒꯤ ꯍꯞꯇꯥ ꯕꯪꯒ꯭ꯂꯣ ꯐꯥꯎꯕ ꯄꯣꯁ ꯌꯨꯡꯗꯨꯅ ꯇꯦꯂꯤꯒ꯭ꯔꯥꯝ 10 ꯇꯤꯡꯂꯦ ꯍꯥꯏꯕ꯫ ꯑꯁꯦꯡꯕꯅꯤ, ꯌꯥꯝꯕꯨꯡ꯫ ꯑꯁꯦꯡꯕꯅꯤ! ꯅꯤꯡꯊꯧꯒꯤ ꯑꯌꯥꯕꯁꯨ ꯌꯥꯎꯗꯅ, ꯂꯩꯕꯥꯛꯀꯤ ꯑꯌꯥꯕꯁꯨ ꯌꯥꯎꯗꯅ ꯃꯈꯣꯏꯅ ꯃꯅꯤꯡ ꯃꯈꯥ ꯇꯝꯕ ꯌꯥꯕ꯭ꯔꯥ? ꯀꯅꯥ ꯂꯩ? ꯑꯩꯒ ꯂꯥꯛꯃꯤꯟꯅꯕ ꯂꯥꯟꯃꯤꯁꯤꯡ! ꯃꯤꯔꯩꯕꯥꯛꯇꯒꯤ ꯍꯞꯇꯥ ꯕꯪꯒ꯭ꯂꯣ ꯐꯥꯎꯕ ꯄꯣꯁ ꯌꯨꯡꯗꯨꯅ ꯇꯦꯂꯤꯒ꯭ꯔꯥꯝ 10 ꯇꯤꯡꯂꯤꯕ ꯃꯂꯦꯁ ꯁꯤꯐꯥꯏꯁꯤꯡ, ꯁꯤꯟꯃꯤꯁꯤꯡ ꯑꯗꯣ ꯃꯅꯝ ꯇꯞꯅ ꯐꯨꯗꯠꯂꯨ! ꯀꯩꯁꯨꯝꯁꯪꯗ ꯅꯝꯁꯤꯟꯗꯨꯅ ꯊꯝꯃꯨ! ꯌꯥꯝꯕꯨꯡ, ꯑꯃꯨꯛꯇ ꯇꯞꯊꯕꯤꯈꯣ, ꯌꯥꯝꯕꯨꯡ꯫ ꯀꯔꯤ ꯇꯞꯊꯒꯅꯤ? ꯌꯥꯝꯕꯨꯡ꯫ ꯖꯤꯂꯥꯡꯉꯝꯕ, ꯅꯪꯅ ꯃꯇꯝ ꯆꯥꯅ ꯄꯥꯎ ꯄꯤꯕꯒꯤꯗꯃꯛ ꯅꯌꯥꯝꯕꯅ ꯅꯪꯕꯨ ꯊꯥꯒꯠꯂꯦ꯫ ꯃꯤꯇꯣꯞ ꯃꯤꯌꯥꯟꯆꯥꯁꯤꯡꯅ ꯃꯅꯤꯡ ꯄꯪꯇꯧ ꯇꯧꯕꯗꯤ ꯀꯣꯏꯔꯦꯡ ꯁꯅꯥ ꯁꯦꯅꯥꯄꯇꯤ ꯑꯩꯅ ꯂꯩꯔꯤꯉꯩ ꯀꯩꯗꯧꯉꯩꯁꯨ ꯑꯣꯏꯊꯣꯛꯂꯣꯏ꯫ ꯖꯤꯂꯥꯡꯉꯝꯕ, ꯑꯩ ꯇꯨꯡ ꯏꯜꯂꯨ꯫ ꯖꯣꯏ ꯖꯣꯏ ꯁ꯭ꯔꯤ ꯁ꯭ꯔꯤ ꯁꯨꯔꯆꯟꯗ꯭ꯔ ꯃꯍꯥꯔꯥꯖ ꯀꯤ! ꯖꯣꯏ ꯖꯣꯏ ꯁ꯭ꯔꯤ ꯁ꯭ꯔꯤ ꯁꯨꯔꯆꯟꯗ꯭ꯔ ꯃꯍꯥꯔꯥꯖ ꯀꯤ! ꯖꯣꯏ ꯖꯣꯏ ꯁ꯭ꯔꯤ ꯁ꯭ꯔꯤ ꯁꯨꯔꯆꯟꯗ꯭ꯔ ꯃꯍꯥꯔꯥꯖ ꯀꯤ! ꯌꯥꯝꯕꯨꯡ, ꯂꯩꯄꯥꯛꯀꯤ ꯑꯐꯕ ꯊꯕꯛ ꯑꯃꯇꯪ ꯇꯧꯔꯛꯄ ꯃꯇꯝꯗ ꯌꯩꯈꯥꯏꯕꯒ ꯊꯤꯡꯒꯥꯏꯕꯒ ꯂꯩꯄꯥꯛ ꯅꯤꯡꯊꯧ ꯑꯃ ꯄꯥꯜꯂꯤ ꯍꯥꯏꯕ ꯈꯪꯅ ꯈꯪꯅ ꯃꯥꯅ ꯍꯦꯛꯇ ꯊꯤꯡꯕ ꯌꯥꯕ꯭ꯔꯥ? ꯄꯀꯥ ꯁꯅꯥ ꯑꯩ ꯂꯩꯔꯤꯉꯩ ꯃꯇꯝꯗ ꯀꯨꯁꯤ ꯔꯥꯁꯤ ꯇꯧꯕꯗꯤ ꯌꯥꯔꯣꯏ, ꯌꯥꯝꯕꯨꯡ꯫ ꯑꯩꯒ꯭ꯌꯥ, ꯁꯤꯔꯤꯖꯨꯠ ꯁꯅꯥ ꯈꯨꯌꯥꯈꯥꯗ ꯅꯅꯥꯏ ꯅꯄꯨꯅ ꯄꯨꯅꯦꯝꯖꯔꯤ꯫ ꯏꯄꯨ, ꯂꯦꯡꯁꯤꯟꯕꯤꯔꯣ, ꯐꯝꯐꯝ ꯂꯥꯡꯗ ꯂꯦꯡꯁꯤꯟꯕꯤꯌꯨ, ꯏꯄꯨ꯫ ꯁꯅꯥ ꯌꯥꯊꯪ꯫ ꯌꯥꯕꯣ, ꯅꯅꯥꯎꯅ ꯈꯨꯔꯨꯝꯖꯔꯤ, ꯌꯥꯕꯣ꯫ ꯄꯔꯦꯡ, ꯂꯥꯎ, ꯆꯪꯂꯛꯎ, ꯂꯥꯎ꯫ ꯍꯧꯖꯤꯛꯇꯤ ꯄꯥꯇ꯭ꯔ ꯃꯟꯇ꯭ꯔꯤ ꯄꯨꯝꯅꯃꯛ ꯁꯨꯅ ꯇꯤꯜꯂꯕꯅꯤꯅ ꯗꯔꯕꯥꯔ ꯑꯁꯤ ꯍꯧꯅꯕ ꯇꯧꯔꯁꯤ꯫ ꯑꯩꯒ꯭ꯌꯥ, ꯉꯁꯤ ꯀꯧꯕꯤꯔꯤꯕ ꯗꯔꯕꯥꯔ ꯑꯁꯤꯒꯤ ꯍꯤꯔꯝꯁꯤ ꯅꯅꯥꯏ ꯅꯄꯨꯗꯤ ꯑꯍꯟꯒꯤ ꯃꯇꯝꯒ ꯑꯣꯏꯔꯛꯄꯒ ꯈꯪꯖꯍꯧꯗ꯭ꯔꯦ꯫ ꯁꯅꯥ ꯌꯥꯊꯪ ꯑꯃꯇꯪ ꯇꯧꯊꯕꯤꯒꯅꯤꯗꯣ ꯑꯩꯒ꯭ꯌꯥ꯫ ꯁꯨꯝꯗꯧꯕꯅꯤ ꯏꯄꯨ꯫ ꯇꯥꯛꯄꯤꯒꯅꯤ꯫ ꯍꯞꯇꯥ ꯕꯪꯂꯥꯗꯒꯤ ꯄ꯭ꯔꯊꯅꯥ ꯄꯇ꯭ꯔ ꯑꯃ ꯀꯠꯆꯔꯤ꯫ ꯋꯥꯔꯣꯜꯅ ꯀꯔꯤ ꯇꯥꯛꯄꯤꯔꯛꯄ? ꯋꯥꯔꯣꯜ ꯑꯁꯤꯅꯤ꯫ ꯃꯤꯔꯩꯕꯥꯛꯇꯒꯤ ꯍꯞꯇꯥ ꯕꯪꯂꯥ ꯐꯥꯎꯕ ꯄꯣꯁ ꯎꯪꯗꯨꯅ ꯇꯦꯂꯤꯒ꯭ꯔꯥꯝ ꯇꯤꯡꯕꯒꯤ ꯑꯌꯥꯕ ꯄꯤꯕꯤꯌꯨ ꯑꯁꯤꯅꯤ꯫ ꯍꯤꯔꯝ ꯑꯗꯨꯒꯤ ꯃꯇꯥꯡ ꯑꯣꯏꯔꯕꯗꯤ ꯗꯔꯕꯥꯔ ꯑꯃꯨꯛ ꯀꯧꯕꯤꯗ꯭ꯔꯕꯁꯨ ꯁꯅꯥ ꯌꯥꯊꯪ ꯑꯃ ꯇꯧꯊꯕꯤꯔꯒ ꯂꯣꯏꯔꯦ꯫ ꯅꯅꯥꯏ ꯅꯄꯨꯗꯤ ꯂꯩꯕꯥꯛꯀꯤ ꯑꯔꯨꯕ ꯊꯧꯒꯥꯏ ꯈꯟꯅꯒꯗꯕ ꯑꯣꯏ ꯍꯦꯛ ꯈꯟꯖꯔꯨꯔꯦ ꯑꯩꯒ꯭ꯌꯥ꯫ ꯁ꯭ꯔꯤꯖꯨꯛꯇ ꯄ꯭ꯔꯊꯅꯥ ꯄꯇ꯭ꯔ ꯑꯃ ꯀꯠꯆꯔꯛꯄ ꯍꯥꯏꯕꯁꯦ ꯂꯩꯕꯥꯛ ꯑꯁꯤꯒꯤ ꯑꯔꯨꯕ ꯋꯥꯐꯝꯅꯤ꯫ ꯑꯗꯨꯅꯕꯨ ꯁ꯭ꯔꯤꯖꯨꯠꯅ ꯗꯔꯕꯥꯔ ꯀꯧꯔꯤꯕꯅꯤꯅꯦ, ꯏꯄꯨ꯫ ꯏꯕꯨꯡꯉꯣ ꯁꯒꯣꯜ ꯍꯟꯖꯕ, ꯅꯅꯥꯏ ꯅꯄꯨꯅ ꯁ꯭ꯔꯤꯖꯨꯠ ꯁꯅꯥ ꯌꯥꯊꯪ ꯑꯃꯇꯪ ꯇꯧꯊꯕꯤꯔꯒ ꯂꯣꯏꯔꯦ ꯍꯪꯒꯠꯆꯕꯗ ꯑꯗꯨꯛ ꯁꯥꯎꯕꯤꯔꯤꯕꯗꯤ ꯅꯅꯥꯏ ꯅꯄꯨꯗ ꯄꯦꯟꯗꯕ, ꯅꯨꯡꯉꯥꯏꯇꯕ, ꯁꯥꯎꯅꯤꯡꯕꯒ ꯂꯩꯕꯤꯕ꯭ꯔꯥ? ꯂꯩꯕꯥꯛꯀꯤ ꯑꯉꯝ ꯑꯊꯧ ꯌꯥꯏꯇꯣꯡ ꯈꯝꯗꯣꯡ ꯑꯣꯏꯕꯤꯔꯒ ꯁ꯭ꯔꯤꯖꯨꯠꯅ ꯗꯔꯕꯥꯔ ꯐꯝꯅꯕ ꯀꯧꯕ ꯃꯤꯐꯝꯗ ꯇꯨꯀꯥ ꯇꯨꯀꯤ ꯊꯤꯒꯠꯄꯗ ꯑꯗꯨꯛ ꯍꯪꯒꯠꯆꯕꯅꯤꯅꯦ꯫ ꯁꯅꯥ ꯌꯥꯊꯪ ꯐꯪꯖꯗꯨꯅ ꯑꯩꯈꯣꯏ ꯗꯔꯕꯥꯔ ꯌꯥꯎꯕ ꯂꯥꯛꯆꯔꯤꯗꯅ ꯑꯃ ꯂꯥꯛꯄꯤꯔꯕꯗꯤ ꯗꯔꯕꯥꯔ ꯂꯣꯏꯗ꯭ꯔꯤ ꯐꯥꯎꯕ ꯂꯦꯡꯗꯅ ꯂꯩꯕꯤꯌꯨ꯫ ꯃꯅꯥꯎ ꯏꯕꯨꯡꯉꯣ꯫ ꯗꯔꯕꯥꯔ ꯐꯝꯗ꯭ꯔꯕꯁꯨ ꯌꯥꯏ ꯍꯥꯏꯕꯗꯨꯗ ꯍꯥꯏꯕꯤꯒꯅꯨ ꯍꯥꯏꯖꯕꯅꯤ, ꯏꯄꯨ꯫ ꯁꯒꯣꯜ ꯍꯟꯖꯕ! ꯐꯔꯕꯁꯨ ꯐꯠꯇ꯭ꯔꯕꯁꯨ ꯅꯅꯥꯏ ꯅꯄꯨ ꯅꯤꯡꯊꯧꯔꯣꯜ ꯃꯔꯤꯒꯤ ꯍꯥꯛꯇꯛꯇꯒꯤ ꯀꯣꯅꯨꯡ ꯑꯁꯤꯗ ꯁꯅꯥ ꯊꯧꯒꯜ ꯐꯪꯗꯨꯅ ꯂꯥꯛꯆꯕꯅꯤ꯫ ꯅꯤꯡꯊꯧꯀꯣꯟꯒꯤ ꯃꯤꯑꯣꯏ ꯑꯃꯠꯇꯅꯁꯨ ꯅꯅꯥꯏ ꯅꯄꯨꯗ ꯋꯥꯉꯥꯡ ꯀꯝꯖꯥꯎ ꯍꯨꯜꯂꯛꯈꯤꯗ꯭ꯔꯤꯅꯦ꯫ ꯁꯒꯣꯜ ꯍꯟꯖꯕ! ꯄꯣꯠꯂꯝꯗꯅ ꯇꯧꯔꯤꯕꯅꯦ꯫ ꯍꯧꯖꯤꯛꯇꯤ ꯄꯀꯥ ꯁꯅꯥꯍꯤ ꯂꯩꯔꯕꯅꯤꯅ ꯇꯧꯍꯟꯅꯤꯡꯗꯕ, ꯊꯣꯛꯍꯟꯅꯤꯡꯗꯕ ꯊꯧꯗꯣꯛ ꯋꯥꯊꯣꯛ ꯀꯌꯥ ꯊꯣꯛꯂꯛꯄ ꯌꯥꯏꯅꯦ, ꯏꯄꯨ꯫ ꯁꯒꯣꯜ ꯍꯟꯖꯕ! ꯏꯌꯥ, ꯃꯆꯣꯡ ꯄꯥꯛ ꯅꯥꯏꯗꯕ! ꯀꯔꯤ ꯔꯥꯖ ꯕꯦꯕꯥꯔꯅꯣ? ꯃꯥꯡꯗ ꯂꯩꯔꯤꯕ ꯃꯤꯑꯣꯏꯁꯤꯡ ꯑꯁꯤ ꯀꯅꯥ ꯀꯅꯥꯅꯣ ꯅꯪ ꯈꯪꯂꯕ ꯅꯠꯇ꯭ꯔꯥ? ꯌꯥꯝꯕꯨꯡ ꯁꯅꯥꯈ꯭ꯌꯥꯒ ꯏꯄꯨꯒ꯫ ꯋꯥ ꯃꯈꯥ ꯇꯥꯒꯅꯨ꯫ ꯀꯔꯤꯒꯨꯝꯕ ꯋꯥ ꯃꯈꯥ ꯇꯥꯔꯛꯂꯕꯗꯤ, ꯀꯣꯏꯔꯦꯡ ꯁꯅꯥ ꯁꯦꯅꯥꯄꯇꯤ ꯑꯩꯅ ꯅꯪꯒꯤ ꯅꯥꯝꯐꯝꯗ ꯀꯔꯤ ꯗꯟꯗ ꯄꯤꯔꯛꯄ ꯍꯥꯏꯕꯗꯣ ꯎꯠꯂꯛꯄꯁꯨ ꯌꯥꯏ꯫ ꯀꯔꯤ? ꯌꯥꯝꯕꯨꯡ꯫ ꯀꯔꯤ ꯊꯧꯒꯜꯂꯣꯟ? ꯉꯥꯛꯄꯤꯒꯅꯤ, ꯌꯥꯝꯕꯨꯡ꯫ ꯏꯄꯨ, ꯑꯐꯕ ꯊꯕꯛ ꯇꯧꯕꯗꯕꯨ ꯀꯔꯤ ꯑꯀꯥꯏꯕ ꯂꯩꯕꯒꯦꯅꯦ, ꯏꯄꯨ? ꯍꯥꯏꯒ꯭ꯌꯥ, ꯁꯥꯍꯦꯕ ꯍꯥꯏꯕ ꯖꯥꯠꯁꯤ ꯃꯄꯨꯛꯇꯅ ꯍꯨ ꯐꯨꯝꯂꯒ ꯃꯆꯤꯟꯕꯥꯟꯗ ꯈꯣꯏꯍꯤ ꯇꯩꯕꯅꯤ꯫ ꯑꯗꯨꯉꯩ ꯏꯁꯣꯔ ꯆꯟꯗ꯭ꯔ ꯀꯤꯔꯇꯤ ꯁꯅꯥꯍꯥꯇ ꯑꯀꯜ ꯇꯧꯗꯨꯅ ꯂꯝ ꯅꯤꯖꯔꯕꯗ ꯄꯤꯈꯤꯗꯦ ꯑꯗꯣ ꯍꯥꯏꯒ꯭ꯌꯥ꯫ ꯑꯗꯨꯕꯨ ꯁꯥꯍꯦꯕꯁꯤꯡꯅ ꯁꯅꯥꯎ ꯁꯎꯟ ꯁꯕꯨ ꯑꯃꯇꯪꯒꯤ ꯖꯒꯥꯇꯪ ꯄꯤꯕꯤꯌꯨ ꯍꯥꯏꯕꯗꯨꯗ ꯁꯅꯥꯎ ꯁꯎꯟ ꯁꯕꯨ ꯐꯨꯝꯅꯕ ꯑꯣꯏꯅꯤꯡꯗꯅ ꯖꯒꯥ ꯄꯤꯊꯣꯛꯎꯔꯒꯗꯤ ꯁꯅꯥꯎ ꯁꯎꯟ ꯁꯕꯨ ꯑꯗꯨꯅ ꯁꯅꯥꯃꯨꯛ ꯄꯤꯁꯛ ꯄꯤꯛꯅ ꯌꯥꯜꯂꯒ ꯇꯤꯡꯊꯣꯔꯛꯄꯗꯗꯤ ꯂꯪꯂꯥꯒꯨꯝ ꯇꯤꯡꯊꯣꯛꯇꯨꯅ ꯍꯞꯇꯥ ꯕꯪꯒꯂꯣ ꯂꯧꯈꯤꯕꯒꯤ ꯋꯥꯔꯤ ꯅꯤꯡꯁꯤꯡꯕꯤꯒꯅꯤꯗꯣ ꯍꯥꯏꯒ꯭ꯌꯥ꯫ ꯃꯈꯣꯏꯗꯤ ꯈꯣꯡꯐꯝ ꯑꯃꯗꯒꯤ ꯑꯅꯤ, ꯑꯅꯤꯗꯒꯤ ꯑꯍꯨꯝ, ꯑꯗꯨꯗꯒꯤꯗꯤ ꯐꯝꯊꯔꯛꯀꯅꯤ, ꯑꯗꯨꯗꯒꯤꯗꯤ ꯍꯤꯞꯊꯔꯛꯀꯅꯤ꯫ ꯃꯇꯨꯡꯗꯗꯤ ꯃꯄꯥ ꯃꯄꯨꯒꯤ ꯂꯝꯅꯤ ꯍꯥꯏꯗꯨꯅ, ꯁꯣꯇꯨꯅꯤ ꯍꯥꯏꯗꯨꯅ ꯑꯗꯨꯝ ꯂꯧꯈꯤꯒꯗꯧꯔꯤꯕꯅꯤ꯫ ꯁꯅꯥꯕꯨꯗꯤ ꯇꯧꯕꯤꯒꯅꯤꯗꯣ ꯍꯥꯏꯒ꯭ꯌꯥ꯫ ꯂꯝ ꯄꯤꯊꯣꯛꯄꯒ ꯇꯦꯂꯤꯒ꯭ꯔꯥꯝ ꯇꯔꯥ ꯇꯤꯡꯂꯛꯄꯒꯤ ꯋꯥꯐꯝ ꯃꯥꯟꯅꯗꯦ ꯏꯄꯨ꯫ ꯃꯤꯔꯩꯕꯥꯛꯇꯒꯤ ꯍꯞꯇꯥ ꯕꯪꯂꯥ ꯐꯥꯎꯕ ꯇꯦꯂꯤꯒ꯭ꯔꯥꯝ ꯇꯔꯥ ꯇꯤꯡꯕꯒꯤ ꯄꯥꯎ ꯐꯥꯎꯗꯣꯛ ꯐꯥꯎꯖꯤꯟ ꯀꯥꯟꯅꯕ ꯌꯥꯝꯅ ꯂꯩꯅꯩ ꯏꯄꯨ꯫ ꯀꯀꯥ, ꯃꯈꯣꯏ ꯃꯁꯦꯟ ꯄꯥꯎ ꯐꯥꯎꯗꯣꯛ ꯐꯥꯎꯖꯤꯟ ꯇꯧꯔꯒ ꯑꯩꯈꯣꯏꯒꯤ ꯂꯩꯕꯥꯛꯁꯤꯗ ꯀꯔꯤꯃꯨꯛ ꯀꯥꯟꯅꯒꯗꯧꯔꯤꯕ? ꯃꯈꯣꯏꯕꯨ ꯆꯪꯖꯐꯝ ꯄꯤꯕ ꯍꯥꯏꯕꯁꯦ ꯇꯨꯡꯗ ꯑꯀꯥꯏꯕ ꯁꯣꯏꯗꯅ ꯂꯥꯛꯀꯅꯤ꯫ ꯀꯥꯏꯕ ꯀꯥꯏꯗꯕ ꯁꯤꯔꯤꯖꯨꯠ ꯂꯩꯔꯤ꯫ ꯁꯤꯔꯤꯖꯨꯠꯅ ꯄꯨꯝꯅꯃꯛ ꯐꯅꯕ ꯁꯦꯝꯕꯤꯒꯅꯤ꯫ ꯀꯀꯥ꯫ ꯌꯥꯝꯕꯨꯡꯅ ꯑꯋꯥ ꯑꯄꯥ ꯁꯥꯕꯗꯒꯤ ꯅꯠꯇ꯭ꯔꯣ? ꯍꯞꯇꯥ ꯀꯥꯝꯖꯒꯤꯕꯨꯡꯗ ꯇꯦꯂꯤꯒ꯭ꯔꯥꯝ ꯇꯔꯥ ꯇꯤꯡꯕꯒꯤ ꯁꯤꯟꯃꯤ ꯊꯕꯛ ꯁꯨꯖꯔꯤꯕ ꯀꯌꯥꯕꯨ ꯐꯨꯕ ꯆꯩꯗꯅ ꯗꯟꯗ ꯄꯤꯔꯨꯕꯗꯒꯤ ꯋꯥꯁꯤ ꯊꯣꯛꯂꯛꯂꯤꯕ ꯅꯠꯇ꯭ꯔꯅꯦ? ꯀꯀꯥ, ꯑꯩꯅ ꯗꯟꯗ ꯄꯤꯕ ꯑꯁꯤꯒꯨꯝ ꯁꯒꯣꯜ ꯍꯟꯖꯕ ꯄꯀꯥ ꯁꯅꯥꯗꯤ ꯗꯟꯗ ꯄꯤꯐꯝ ꯊꯣꯛꯇꯕ꯭ꯔꯥ? ꯃꯍꯥꯔꯥꯖ ꯍꯥꯏꯕꯁꯦ ꯇꯧꯒꯦ ꯍꯥꯏꯕꯁꯦ ꯇꯧꯕ ꯉꯝꯕ, ꯃꯥꯂꯦꯝ ꯄ꯭ꯔꯤꯊꯤꯕꯤꯁꯦ ꯃꯈꯣꯏꯒꯤ ꯈꯨꯕꯥꯝꯅꯨꯡꯗ, ꯃꯈꯣꯏꯒꯤ ꯃꯈꯥꯗ ꯂꯩꯕꯅꯤꯅꯦ ꯌꯥꯝꯕꯨꯡ꯫ ꯂꯩꯄꯥꯛ ꯑꯁꯤꯗ ꯍꯨꯔꯥꯟꯕ ꯆꯪꯂꯕꯗꯤ ꯁꯤꯔꯤꯖꯨꯠ ꯉꯥꯏꯗ꯭ꯔꯕꯁꯨ ꯐꯥꯕ ꯇꯥꯕꯅꯤ꯫ ꯑꯩꯒꯤ ꯏꯅꯥꯎ ꯄꯀꯥ ꯁꯅꯥꯅ ꯑꯩꯒꯤ ꯋꯥꯐꯝꯁꯤꯗ ꯁꯥꯎꯕꯒꯤ ꯃꯔꯝꯁꯤ ꯂꯩꯄꯥꯛꯁꯤꯒꯤ ꯅꯤꯡꯇꯝꯕ ꯁꯥꯍꯦꯕꯀꯤ ꯃꯈꯣꯏꯁꯤꯡꯗ ꯄꯤꯊꯣꯛꯈ꯭ꯔꯕ꯭ꯔꯥ? ꯌꯥꯝꯕꯨꯡꯒꯤ ꯋꯥꯐꯝ ꯑꯗꯣ ꯈꯔ ꯈꯤꯠ ꯍꯦꯟꯃꯟꯗ꯭ꯔꯣ, ꯌꯥꯝꯕꯨꯡ? ꯄꯀꯥ, ꯃꯥꯂꯦꯁ ꯍꯥꯏꯕ ꯖꯥꯠꯁꯦ ꯀꯩ ꯃꯆꯥꯅꯤ꯫ ꯍꯌꯦꯡ ꯃꯊꯦꯜ ꯐꯥꯔꯛꯄ ꯃꯇꯝꯗ ꯆꯥꯒꯦ ꯍꯥꯏꯔꯛꯀꯅꯤ꯫ ꯃꯤꯇꯣꯞ ꯃꯤꯌꯥꯟꯆꯥꯁꯤꯡꯕꯨ ꯆꯪꯖꯐꯝ ꯄꯤꯕ, ꯃꯈꯣꯏꯕꯨ ꯈꯨꯟꯗꯥ ꯂꯩꯇꯥꯍꯟꯕ ꯍꯥꯏꯕꯁꯦ ꯅꯣꯡꯃꯗꯤ ꯁꯣꯏꯔꯣꯏ ꯈꯨꯗꯣꯡꯊꯤꯕ꯫ ꯉꯥꯏꯍꯥꯛ ꯉꯥꯏꯍꯥꯛꯀꯤ ꯅꯨꯡꯉꯥꯏꯕꯗ ꯈꯟꯗꯨꯅ ꯇꯨꯡꯗ ꯔꯥꯖ ꯕꯦꯕꯥꯔ ꯈꯛꯇ ꯅꯠꯇꯅ ꯂꯩꯄꯥꯛꯁꯤ ꯃꯥꯡꯂꯛꯄ ꯌꯥꯏ, ꯌꯥꯝꯕꯨꯡ꯫ ꯃꯤꯈꯥ ꯄꯣꯟꯗꯨꯅ ꯂꯩꯕꯥꯛ ꯉꯥꯛꯄꯗꯤ ꯅꯅꯥꯎ ꯀꯣꯏꯔꯦꯡ ꯁꯅꯥꯗꯤ ꯌꯥꯖꯅꯤꯡꯗꯦ, ꯌꯥꯝꯕꯨꯡ꯫ ꯇꯔꯥ ꯇꯤꯡꯕꯒꯤ ꯋꯥꯐꯝ ꯗꯔꯕꯥꯔꯗꯗꯤ ꯅꯩꯗꯅ ꯋꯥꯐꯥꯡ ꯋꯥꯀꯣꯏ ꯉꯥꯛꯇ ꯅꯩꯅꯕꯗꯤ ꯅꯅꯥꯎ ꯄꯀꯥ ꯁꯅꯥꯗꯤ ꯗꯔꯕꯥꯔ ꯌꯥꯎꯖꯕ ꯉꯝꯖꯔꯣꯏ, ꯌꯥꯝꯕꯨꯡ꯫ ꯄꯀꯥ꯫ ꯄꯥꯇ꯭ꯔ ꯃꯟꯇ꯭ꯔꯤ ꯁꯨꯅ ꯇꯤꯜꯂꯤꯉꯩ ꯂꯩꯄꯥꯛ ꯃꯤꯌꯥꯝꯗꯣ ꯇꯔꯥ ꯇꯤꯡꯕꯒꯤ ꯑꯌꯥ ꯑꯌꯥꯗ ꯄꯨꯝꯅꯃꯛ ꯌꯥꯝꯕꯨꯡꯅ ꯃꯣꯠ ꯂꯧꯕꯤꯒꯅꯤ, ꯌꯥꯝꯕꯨꯡ꯫ ꯅꯅꯥꯎ ꯄꯀꯥ ꯁꯅꯥꯗꯤ ꯈꯣꯡꯂꯦꯡꯖꯔꯦ꯫ ꯌꯥ, ꯄꯀꯥ! ꯏꯄꯨ, ꯁꯅꯥꯌꯥꯊꯪ꯫ ꯋꯥꯐꯝꯁꯤꯅ ꯁꯤ ꯌꯧꯔꯕꯅꯤꯅ, ꯇꯤꯜꯂꯤꯕ ꯂꯩꯕꯥꯛ ꯄ꯭ꯔꯖꯥꯁꯤꯗ ꯑꯄꯥꯝ ꯄꯥꯝꯗꯗꯤ ꯏꯄꯨꯅ ꯑꯃꯨꯛꯇ ꯍꯪꯗꯨꯅ ꯌꯦꯡꯕꯤꯌꯨ, ꯏꯄꯨ꯫ ꯁꯅꯥꯌꯥꯊꯪ ꯑꯩꯕꯤꯌꯥ, ꯉꯁꯤ ꯗꯔꯕꯥꯔ ꯑꯁꯤꯗ ꯇꯤꯟꯕꯤꯔꯤꯕ ꯄꯥꯇ꯭ꯔ ꯃꯟꯇ꯭ꯔꯤ ꯄꯨꯝꯅꯃꯛ, ꯃꯤꯔꯩꯕꯥꯛꯇꯒꯤ ꯍꯞꯇꯥ ꯕꯪꯒꯂꯣ ꯐꯥꯎ ꯇꯔꯥ ꯇꯤꯡꯕ ꯁꯥꯍꯦꯕꯁꯤꯡꯅ ꯆꯠꯊꯔꯤꯕ ꯊꯧꯑꯣꯡ ꯑꯁꯤ ꯌꯥꯅꯤꯡꯕ ꯌꯥꯅꯤꯡꯗꯕ ꯏꯁꯥ ꯏꯁꯥꯒꯤ ꯃꯣꯠ ꯑꯃꯨꯛꯇꯪ ꯐꯣꯡꯗꯣꯛꯄꯤꯌꯨ꯫ ꯁꯤꯔꯤ ꯌꯨꯠꯅꯕꯨ ꯌꯥꯖꯔꯕꯗꯤ ꯑꯩꯈꯣꯏ ꯄꯨꯝꯅꯃꯛ ꯌꯥꯖꯔꯦ꯫ ꯑꯩꯈꯣꯏ ꯂꯣꯏꯅ ꯌꯥꯖꯔꯦ꯫ ꯂꯩꯄꯥꯛ ꯃꯤꯌꯥꯝꯅꯁꯨ ꯑꯌꯥꯕ ꯄꯤꯔꯕꯅꯤꯅ, ꯃꯥꯂꯦꯁꯤꯡꯅ ꯃꯤꯔꯩꯕꯥꯛꯇꯒꯤ ꯍꯞꯇꯥ ꯕꯪꯂꯥ ꯐꯥꯎꯕ ꯄꯣꯁ ꯌꯨꯡꯗꯨꯅ ꯇꯦꯂꯤꯒ꯭ꯔꯥꯝ ꯇꯤꯡꯕꯒꯤ ꯑꯌꯥꯕ ꯅꯤꯡꯊꯧ ꯑꯩꯅꯁꯨ ꯄꯤꯔꯦ꯫ ꯉꯁꯤꯒꯤꯗꯤ ꯗꯔꯕꯥꯔ ꯑꯁꯤ ꯃꯇꯥꯡ ꯑꯁꯤꯗ ꯂꯣꯏꯁꯤꯜꯂꯦ꯫ ꯏꯄꯨ꯫ ꯄꯀꯥ ꯁꯅꯥꯒ ꯑꯄꯪꯕ ꯄ꯭ꯔꯖꯥ ꯃꯤꯌꯥꯝꯒ ꯂꯧꯇꯨꯅꯕꯅꯤ ꯏꯄꯨ꯫ ꯈꯣꯡꯍꯧꯁꯤ ꯃꯈꯣꯏꯅ ꯈꯖꯤꯛ ꯍꯥꯟꯈ꯭ꯔꯦ ꯅꯤꯡꯊꯦꯝ꯫ ꯑꯗꯨꯕꯨ ꯇꯔꯥꯏꯅ ꯇꯣꯛꯄ ꯌꯥꯗꯦ꯫ ꯏꯄꯨ ꯂꯩꯔꯤꯗꯅ ꯂꯩꯕꯥꯛ ꯄ꯭ꯔꯖꯥꯒꯤ ꯑꯄꯥꯝꯕꯁꯨ ꯈꯪꯉꯤ꯫ ꯇꯔꯦꯠ ꯁꯦꯟꯖꯥꯅ ꯃꯆꯤꯟ ꯃꯦꯟꯈꯤꯕ ꯉꯥꯛꯇꯅꯤꯅꯦ ꯍꯦ ꯅꯤꯡꯊꯦꯝ꯫ ꯂꯥꯟꯃꯤ ꯇꯦꯡꯒꯣꯜ ꯑꯁꯤꯒꯤ ꯃꯄꯨ ꯀꯅꯥꯅꯣ ꯍꯥꯏꯔꯕꯗꯤ ꯅꯅꯥꯏ ꯅꯄꯨꯁꯨ ꯑꯃꯅꯤꯅꯦ ꯅꯤꯡꯊꯦꯝ꯫ ꯋꯥꯔꯤ ꯇꯞꯅ ꯇꯞꯅ ꯑꯃꯃꯝꯇꯪ ꯁꯥꯗꯨꯅ ꯆꯠꯊꯒꯗꯕ ꯂꯥꯟꯒꯤ ꯂꯥꯂꯣꯡ ꯌꯥꯝꯅ ꯋꯥꯠꯂꯤ ꯅꯤꯡꯊꯦꯝ꯫ ꯂꯥꯎ, ꯏꯄꯨꯒꯤ ꯇꯨꯡ ꯏꯜꯂꯣ꯫ ꯀꯔꯤꯒꯤꯅꯣ ꯉꯁꯤ ꯑꯩꯅ ꯑꯁꯨꯛ ꯅꯨꯡꯉꯥꯏꯔꯕ ꯅꯨꯃꯤꯠ ꯑꯁꯤꯗ ꯆꯧꯕꯣꯔ ꯁꯥꯟꯅꯕ ꯃꯇꯝꯗ ꯗꯥꯎ ꯑꯁꯨꯛ ꯌꯥꯝ ꯌꯥꯗ꯭ꯔꯤꯕ, ꯁꯦꯜ ꯑꯁꯨꯛ ꯌꯥꯝꯅ ꯃꯥꯡꯂꯤꯕꯁꯤꯕꯨ ꯀꯔꯤꯒꯤꯅꯣ ꯁꯤꯕꯨ? ꯉꯔꯥꯡ ꯗꯔꯕꯥꯔꯗꯗꯤ ꯍꯞꯇꯥ ꯕꯪꯒ꯭ꯂꯥꯗ ꯇꯦꯂꯤꯒ꯭ꯔꯥꯝ ꯇꯔꯥ ꯇꯤꯡꯕꯒꯤ ꯋꯥꯊꯣꯛꯇꯗꯤ ꯄꯀꯥꯅ ꯁꯤꯟꯗꯨꯅ ꯃꯥꯏꯗꯤ ꯄꯥꯛꯂꯒ, ꯉꯁꯤ ꯑꯩꯅ ꯆꯧꯕꯣꯔ ꯁꯥꯟꯅꯕꯗꯅ ꯗꯥꯎ ꯑꯁꯨꯛ ꯌꯥꯗꯅ ꯁꯦꯟ ꯃꯥꯡꯂꯤꯕꯁꯤꯕꯨ ꯀꯔꯤꯒꯤ? ꯑꯗꯨꯗꯤ ꯆꯧꯕꯣꯔ ꯑꯁꯤꯗꯤ ꯁꯟꯖꯦꯟ ꯊꯣꯡꯒꯤ ꯊꯣꯡꯌꯥꯏꯁꯤꯗ ꯅꯣꯡꯄꯣꯛ ꯅꯣꯡꯆꯨꯞ ꯃꯅꯤꯡ ꯃꯃꯥꯡ ꯊꯠꯆꯜꯂꯒ ꯆꯧꯕꯣꯔ ꯑꯧꯔꯥꯏꯕꯗꯤ ꯀꯅꯥꯅꯁꯨ ꯑꯌꯦꯠꯄ ꯑꯊꯤꯡꯕ ꯄꯤꯔꯛꯀꯗꯕꯁꯨ ꯂꯩꯇꯦ꯫ ꯀꯅꯥ ꯀꯅꯥ ꯂꯩ? ꯅꯅꯥꯏ, ꯑꯩꯈꯣꯏ ꯂꯩꯖꯩ꯫ ꯁꯟꯖꯦꯟ ꯊꯣꯡꯒꯤ ꯅꯣꯡꯄꯣꯛ ꯅꯣꯡꯆꯨꯞ ꯃꯅꯤꯡ ꯃꯃꯥꯡ ꯊꯠꯆꯜꯂꯨ꯫ ꯌꯥꯡꯕꯤ ꯂꯝꯕꯤꯗ ꯂꯥꯛꯄ, ꯁꯅꯥ ꯀꯩꯊꯦꯜ ꯀꯥꯔꯛꯄ ꯅꯨꯄꯤ ꯑꯉꯥꯡ ꯑꯍꯜ ꯂꯃꯟ ꯄꯨꯝꯅꯃꯛ ꯁꯟꯖꯦꯟ ꯊꯣꯡꯒꯤ ꯊꯣꯡꯈꯥ ꯇꯨꯔꯦꯟ ꯈꯣꯅꯨꯡ ꯂꯥꯜꯂꯒ ꯆꯠꯍꯜꯂꯨ꯫ ꯄꯥꯀꯥ ꯁꯅꯥꯒꯤ ꯌꯥꯊꯪꯅꯤ꯫ ꯏꯌꯥꯝꯕꯅ ꯅꯤꯡꯊꯧ ꯑꯣꯏꯔꯦ꯫ ꯁꯒꯣꯜ ꯍꯟꯖꯕ ꯄꯀꯥ ꯁꯅꯥ ꯑꯩꯅ ꯇꯧꯅꯤꯡꯕꯇ ꯇꯧꯕ ꯃꯇꯝꯗ ꯀꯅꯥꯅ ꯑꯌꯦꯠ ꯑꯄꯟ ꯄꯤꯕꯤꯔꯒꯅꯤꯒꯦꯅꯦ? ꯅꯣꯕꯣ ꯂꯩꯌꯨꯝꯊꯧ! ꯑꯣꯏ! ꯅꯣꯡꯄꯣꯛ ꯅꯣꯡꯆꯨꯞ ꯃꯅꯤꯡ ꯃꯃꯥꯡ ꯊꯥꯖꯤꯜꯂꯨ! ꯑꯆꯠ ꯑꯋꯣꯡ ꯊꯤꯡꯖꯤꯜꯂꯨ! ꯕꯖꯥꯔ ꯕꯦꯡꯒꯣꯜ ꯀꯣꯡꯒꯜꯂꯨ! ꯂꯩꯄꯥꯛ ꯀꯨꯝꯍꯩ ꯑꯣꯏꯍꯜꯂꯨ! ꯑꯣꯏ! ꯅꯈꯣꯏ ꯀꯅꯥꯝꯇ ꯉꯁꯤꯗꯤꯅꯦ ꯁꯟꯖꯦꯟ ꯊꯣꯡꯁꯦ ꯂꯥꯜꯂꯒꯅꯦ ꯅꯣꯡꯄꯣꯛꯂꯣꯝꯗ ꯆꯠꯄ ꯌꯥꯗꯦ꯫ ꯈꯪꯉꯕ꯭ꯔꯥ? ꯀꯅꯥꯝꯇ ꯆꯠꯄ ꯌꯥꯗꯦ꯫ ꯆꯧꯕꯣ ꯁꯥꯟꯅꯕ ꯌꯥꯎꯒꯦ ꯍꯥꯏꯕꯒꯤꯗꯤ ꯍꯔꯥꯎ ꯇꯌꯥꯝꯅ ꯑꯣꯛꯀꯅꯤꯀꯣ꯫ ꯌꯥꯎꯕ ꯑꯗꯨꯝ ꯌꯥꯒꯅꯤ꯫ ꯅꯈꯣꯏ ꯀꯅꯥꯝꯇ ꯅꯣꯡꯄꯣꯛꯂꯣꯝꯗ ꯁꯟꯖꯦꯟ ꯊꯣꯡꯁꯦ ꯂꯥꯜꯂꯒ ꯆꯠꯄ ꯌꯥꯗꯦꯀꯣ꯫ ꯇꯉꯥꯏ ꯐꯗꯅ ꯆꯠꯇꯕ ꯌꯥꯗꯦ, ꯆꯠꯀꯦ ꯍꯥꯏꯔꯕꯗꯤ ꯌꯦꯠ ꯑꯣꯏꯗ ꯇꯨꯔꯦꯟ ꯃꯈꯥꯗ ꯀꯨꯝꯊꯔꯒ ꯏꯁꯤꯡꯗ ꯆꯠꯀꯗꯕ꯫ ꯚꯥꯞ ꯇꯥꯔꯗ꯭ꯔꯥ? ꯑꯩꯈꯣꯏꯕꯨ ꯏꯁꯤꯡꯗ ꯀꯨꯝꯕ ꯆꯠꯀꯗ꯭ꯔꯣ ꯍꯥꯏꯁꯤꯕꯣ? ꯃꯌꯥꯝ ꯄꯨꯝꯅꯃꯛ ꯁꯟꯖꯦꯟ ꯊꯣꯡ ꯑꯁꯤꯒꯤ ꯅꯣꯡꯄꯣꯛ ꯊꯪꯕ ꯃꯥꯏꯀꯩꯗꯒꯤ ꯅꯣꯡꯆꯨꯞ ꯊꯪꯕ ꯃꯥꯏꯀꯩꯔꯣꯝꯗ ꯃꯤꯑꯣꯏ ꯑꯃꯠꯇ ꯆꯠꯄ ꯌꯥꯔꯣꯏ꯫ ꯀꯔꯤꯒꯨꯝꯕ ꯑꯅꯥ ꯑꯌꯦꯛꯀꯤ, ꯀꯨꯝꯍꯩ ꯐꯤꯌꯣꯡꯒꯤ ꯅꯠꯇ꯭ꯔꯒ ꯀꯩꯊꯦꯜ ꯀꯥꯕ ꯑꯣꯏꯔꯒꯅ, ꯁꯦ, ꯇꯨꯔꯦꯟ ꯑꯁꯤꯒꯤ ꯃꯈꯥ ꯊꯪꯕ ꯇꯨꯔꯦꯟ ꯑꯁꯤ ꯂꯥꯜꯂꯒ ꯆꯠꯀꯗꯕꯅꯤ꯫ ꯃꯁꯦ ꯑꯩꯈꯣꯏꯒꯤ ꯃꯅꯥꯎ ꯏꯕꯨꯡꯉꯣꯒꯤ ꯌꯥꯊꯪꯅꯤ꯫ ꯕꯖꯥꯔ ꯕꯦꯡꯒꯣꯜ ꯍꯧꯅ ꯍꯧꯅ ꯈꯣꯡꯒꯠꯂꯨ ꯍꯥꯏ! ꯃꯅꯥꯎ ꯏꯕꯨꯡꯉꯣ, ꯅꯅꯥꯏ ꯑꯩꯅ ꯚꯛꯇꯤ ꯀꯠꯆꯔꯤ꯫ ꯅꯨꯄꯥ, ꯀꯅꯥꯅꯣ ꯅꯪ? ꯀꯔꯤ ꯍꯥꯏꯅꯤꯡꯉꯤ? ꯃꯅꯥꯎ ꯏꯕꯨꯡꯉꯣ, ꯑꯩ ꯃꯌꯥꯝꯕꯨꯡ ꯏꯕꯨꯡꯉꯣ ꯀꯣꯏꯔꯦꯡ ꯁꯅꯥꯒꯤ ꯃꯅꯥꯏꯅꯤ꯫ ꯀꯔꯤ? ꯀꯣꯏꯔꯦꯡ ꯁꯅꯥꯒꯤ ꯃꯅꯥꯏ? ꯀꯣꯏꯔꯦꯡ ꯁꯅꯥꯒꯤ ꯃꯅꯥꯏ, ꯀꯔꯤ ꯍꯥꯏꯅꯤꯡꯉꯤ? ꯍꯥꯏꯌꯨ! ꯃꯅꯥꯎ ꯏꯕꯨꯡꯉꯣ, ꯑꯩꯅ ꯍꯪꯒꯠꯆꯕꯒꯤ ꯏꯇꯤꯛꯇꯤ ꯅꯠꯆꯗꯦ, ꯑꯗꯨꯕꯨ ꯁꯦꯅꯥꯄꯇꯤꯒꯤ ꯌꯥꯊꯪ꯫ ꯍꯥꯏꯌꯨ ꯇꯥꯁꯦ꯫ ꯃꯅꯥꯎ ꯏꯕꯨꯡꯉꯣ, ꯑꯄꯔꯥꯙ ꯈꯤꯕꯤꯛ ꯉꯥꯛꯄꯤꯒꯅꯤ꯫ ꯑꯩꯅ ꯍꯥꯏꯌꯣ ꯍꯥꯏꯔꯕꯗꯤ ꯍꯥꯏꯔꯣꯗꯅ꯫ ꯃꯅꯥꯎ ꯏꯕꯨꯡꯉꯣꯅ ꯁꯟꯖꯦꯟ ꯊꯣꯡ ꯊꯠꯇꯨꯅ ꯆꯣꯀꯣꯔ ꯁꯥꯟꯅꯕ, ꯂꯩꯕꯥꯛ ꯄ꯭ꯔꯖꯥꯕꯨꯅ ꯇꯨꯔꯦꯟ ꯃꯈꯥꯗ ꯏꯁꯤꯡ ꯂꯥꯟꯗꯨꯅ ꯆꯠꯍꯟꯕ, ꯕꯖꯥꯏ ꯕꯦꯡꯒꯨꯟ ꯈꯣꯡꯕ, ꯂꯩꯕꯥꯛ ꯀꯨꯝꯍꯩ ꯑꯣꯏꯍꯟꯕ ꯀꯅꯥ ꯀꯅꯤ ꯉꯥꯡꯅꯔꯦ꯫ ꯀꯔꯤ? ꯄꯥꯞ ꯄꯨꯕ ꯅꯨꯄꯥ! ꯃꯈꯥ ꯇꯥꯎ! ꯂꯩꯕꯥꯛꯁꯤꯒꯤ ꯅꯤꯡꯊꯧ ꯄꯀꯥ ꯁꯅꯥꯅ ꯑꯣꯏꯔꯕ꯭ꯔꯥ? ꯃꯥꯕꯨ ꯊꯤꯡꯕꯤꯅꯕ ꯂꯩꯇ꯭ꯔꯕ꯭ꯔꯥ? ꯂꯩꯕꯥꯛꯁꯤ ꯅꯤꯡꯊꯧ ꯄꯥꯟꯗꯕ ꯂꯩꯕꯥꯛꯂ ꯍꯥꯏꯅꯔꯦ꯫ ꯃꯈꯥ ꯇꯥꯎ! ꯂꯩꯕꯥꯛꯀꯤ ꯊꯧꯔꯝ ꯊꯧꯒꯥꯏꯁꯨ ꯅꯠꯇꯅ ꯆꯣꯀꯣꯔ ꯁꯥꯟꯅꯕꯗꯨꯕꯨ ꯕꯖꯥꯏ ꯕꯦꯡꯒꯨꯟ ꯈꯣꯡꯕ ꯌꯥꯕ꯭ꯔꯥ ꯁꯤꯅꯤ꯫ ꯇꯨꯃꯤꯟ ꯂꯩꯌꯨ! ꯀꯅꯥꯅ ꯍꯥꯏꯔꯤꯕ? ꯁꯅꯥꯈ꯭ꯌꯥ ꯀꯣꯏꯔꯦꯡ ꯁꯅꯥꯒꯤ ꯁꯅꯥ ꯁꯪꯒꯥꯏꯗ ꯂꯩꯕꯥꯛ ꯄ꯭ꯔꯖꯥꯁꯤꯡ ꯊꯣꯝꯖꯤꯟꯍꯧꯔꯦ꯫ ꯄꯀꯥ ꯁꯅꯥꯅ ꯇꯧꯕ ꯊꯕꯛꯇ ꯂꯩꯄꯥꯛ ꯑꯁꯤꯗ ꯊꯤꯡꯕꯤꯅꯕ ꯄꯣꯛꯈꯤꯗ꯭ꯔꯤ꯫ ꯍꯥꯏꯖꯤꯟꯕꯅꯤ! ꯃꯅꯥꯎ ꯏꯕꯨꯡꯉꯣ꯫ ꯄꯀꯥ ꯁꯅꯥ ꯑꯩꯅ ꯕꯖꯥꯏ ꯕꯦꯡꯒꯨꯟ ꯈꯣꯡꯍꯟꯗꯨꯅ ꯆꯧꯕꯣꯔ ꯁꯥꯟꯅꯕ ꯃꯇꯝꯗ ꯑꯌꯦꯠ ꯑꯄꯟ ꯄꯤꯕ ꯃꯤꯁꯛ ꯑꯗꯨ ꯑꯩꯉꯣꯟꯗ ꯇꯥꯛꯄ ꯈꯪꯍꯟꯕ ꯉꯝꯒꯗ꯭ꯔꯥ? ꯑꯩ ꯉꯝꯖꯔꯣꯏ, ꯃꯅꯥꯎ ꯏꯕꯨꯡꯉꯣ꯫ ꯑꯣ꯫ ꯄꯀꯥ ꯁꯅꯥꯗ ꯑꯊꯤꯡꯕ ꯄꯤꯕ ꯃꯤꯑꯣꯏ ꯃꯤꯁꯛ ꯇꯥꯛꯄ ꯉꯝꯂꯣꯏꯗꯕ ꯅꯪꯅ ꯃꯤꯅ ꯏꯟꯁꯤꯜꯂꯒ ꯈꯣꯡꯕ ꯍꯨꯏ ꯑꯃꯒꯨꯝ ꯈꯣꯡꯂꯤꯕ ꯀꯔꯤꯒꯤꯅꯣ? ꯃꯅꯥꯎ ꯏꯕꯨꯡꯉꯣ꯫ ꯑꯦ! ꯅꯅꯥꯏ ꯑꯩꯗꯤ ꯀꯔꯤꯁꯨ ꯈꯪꯖꯕ ꯅꯠꯇꯗꯦ꯫ ꯁꯦꯅꯥꯄꯇꯤꯒꯤ ꯌꯥꯊꯪ ꯂꯥꯛꯆꯕꯅꯤ꯫ ꯄꯀꯥ ꯁꯅꯥꯗ ꯑꯌꯦꯠꯄ ꯑꯄꯟꯕ ꯄꯤꯔꯛꯄ ꯃꯤ ꯈꯨꯗꯤꯡꯃꯛ ꯂꯦꯝꯅ ꯊꯥꯈꯤꯗꯦ ꯍꯥꯏꯕꯁꯦ ꯅꯪ ꯈꯪꯕ ꯅꯠꯇ꯭ꯔꯣ? ꯑꯩ ꯈꯪꯖꯩ, ꯃꯅꯥꯎ ꯏꯕꯨꯡꯉꯣ꯫ ꯀꯣꯏꯔꯦꯡ ꯁꯅꯥꯅ ꯍꯥꯏꯕ ꯏꯟꯕꯗꯒꯤ ꯅꯈꯣꯡꯅ ꯊꯣꯡꯅ ꯅꯃꯪ ꯊꯤꯕ ꯂꯥꯛꯂꯕ ꯅꯠꯇ꯭ꯔꯣ? ꯃꯅꯥꯎ ꯏꯕꯨꯡꯉꯣ꯫ ꯀꯅꯥ ꯀꯅꯥ ꯂꯩ? ꯃꯅꯥꯎ ꯏꯕꯨꯡꯉꯣ꯫ ꯃꯃꯥ ꯅꯨꯄꯥꯁꯦ, ꯃꯈꯣꯡ ꯃꯈꯨꯠ ꯄꯨꯟꯁꯜꯂꯨ꯫ ꯆꯩꯁꯤꯡ ꯀꯟꯗꯨꯅ ꯐꯨ! ꯃꯅꯥꯎ ꯏꯕꯨꯡꯉꯣ꯫ ꯁꯤꯕ ꯃꯆꯦꯠ ꯈꯥꯎꯅ ꯌꯩꯌꯨ! ꯃꯅꯥꯎ ꯏꯕꯨꯡꯉꯣ꯫ ꯏꯆꯥ, ꯃꯤꯅ ꯊꯧꯖꯜꯂꯒ ꯈꯣꯡꯕ꯫ ꯃꯤꯒꯤ ꯃꯆꯥ! ꯇꯥꯃꯣ, ꯂꯦꯡꯊꯣꯛꯂꯁꯤ꯫ ꯆꯠꯂꯣ! ꯅꯕꯨꯡꯉꯣ ꯀꯣꯏꯔꯦꯡ ꯁꯅꯥꯗ ꯇꯝꯖꯔꯨ ꯆꯠꯂꯣ꯫ ꯃꯤꯅꯥꯏ ꯃꯆꯥ! ꯕꯖꯥꯏ ꯕꯦꯡꯒꯜ ꯀꯣꯛꯀꯠꯂꯣ! ꯆꯤꯡꯈꯠꯂꯣ! ꯆꯤꯡꯈꯠꯂꯣ! ꯕꯖꯥꯏ ꯕꯦꯡꯒꯜ ꯂꯦꯞꯄꯨ! ꯄꯀꯥ ꯁꯅꯥ꯫ ꯅꯅꯥꯎ ꯚꯛꯇꯤ ꯀꯠꯆꯔꯤ꯫ ꯂꯩꯄꯥꯛ ꯅꯤꯡꯊꯧ ꯄꯥꯜꯂꯤ ꯈꯪꯅ ꯈꯪꯅ ꯅꯪꯅ ꯅꯅꯤꯡ ꯇꯝꯕ ꯌꯥꯕ꯭ꯔꯥ? ꯌꯥꯝꯕꯨꯡꯒꯤ ꯋꯥꯐꯝꯁꯤꯕꯨ꯫ ꯁꯟꯖꯦꯟꯊꯣꯡ ꯊꯣꯡꯌꯥꯏꯁꯤꯗ ꯅꯣꯡꯄꯣꯛ ꯅꯣꯡꯆꯨꯞ ꯊꯤꯡꯖꯤꯜꯂꯒ ꯁꯅꯥ ꯀꯩꯊꯦꯜ ꯀꯥꯖꯔꯤꯕ ꯏꯃꯥ ꯏꯟꯗꯣꯜꯁꯤꯡꯕꯨ ꯏꯁꯤꯡ ꯈꯣꯡꯅꯨꯡꯅ ꯆꯠꯍꯟꯕ, ꯃꯗꯨꯗꯁꯨ ꯅꯠꯇꯅ ꯑꯩꯅ ꯊꯥꯈꯤꯕ ꯑꯩꯒꯤ ꯏꯅꯥꯏꯕꯨ ꯁꯤꯕ ꯃꯆꯦꯠ ꯈꯥꯛꯇꯅ ꯐꯨꯔꯛꯄꯗꯤ ꯀꯣꯏꯔꯦꯡ ꯁꯅꯥ ꯑꯩꯕꯨ ꯁꯤꯡꯅꯕ ꯅꯠꯇ꯭ꯔꯥ? ꯅꯅꯥꯎ ꯄꯀꯥ ꯌꯥꯝꯕꯨꯡꯗ ꯁꯤꯡꯅꯖꯗꯨꯅ ꯊꯧꯒꯜꯂꯣꯟ ꯕꯦꯕꯥꯔ ꯉꯁꯤ ꯐꯥꯎꯕ ꯀꯥꯏꯖꯔꯛꯇ꯭ꯔꯤ꯫ ꯄꯀꯥ꯫ ꯅꯅꯥꯎꯅ ꯐꯨꯖꯈꯤꯕ ꯅꯨꯄꯥꯗꯣ ꯄꯀꯥ ꯁꯅꯥꯗ ꯊꯧꯒꯜꯂꯣꯟ ꯕꯦꯕꯥꯔ ꯀꯥꯏꯔꯛꯄꯗꯒꯤ ꯊꯧꯒꯜꯂꯣꯟ ꯕꯦꯕꯥꯔ ꯑꯗꯨꯛ ꯃꯆꯥ ꯑꯃ ꯇꯝꯕꯤꯈꯤꯕꯅꯤꯅꯦ ꯌꯥꯝꯕꯨꯡ꯫ ꯄꯀꯥ, ꯆꯧꯕꯣꯔ ꯁꯥꯟꯅꯕ ꯍꯥꯏꯕꯁꯦ ꯅꯤꯡꯊꯧ ꯃꯆꯥ ꯑꯣꯏꯔꯕꯁꯨ ꯑꯌꯝꯕꯒ ꯄꯥꯡꯈꯛꯅꯤ꯫ ꯌꯥꯝꯕꯨꯡ꯫ ꯆꯧꯕꯣꯔ ꯁꯥꯟꯅꯕ ꯌꯥꯔꯣꯏ꯫ ꯅꯅꯥꯎ ꯁꯦꯟ ꯌꯥꯝ ꯃꯥꯡꯉꯤ ꯌꯥꯝꯕꯨꯡ꯫ ꯄꯀꯥ, ꯁꯦꯟ ꯃꯥꯡꯉꯦ ꯍꯥꯏꯒꯗꯕ ꯅꯠꯇꯦ꯫ ꯑꯩꯅ ꯍꯥꯏꯔꯤꯕꯁꯦ ꯆꯧꯕꯣꯔ ꯁꯥꯟꯅꯒꯅꯨ ꯍꯥꯏꯕꯅꯤ꯫ ꯅꯅꯥꯎꯒꯤ ꯃꯥꯡꯈ꯭ꯔꯤꯕ ꯁꯦꯟꯐꯝ ꯑꯁꯦ ꯌꯥꯝꯕꯨꯡꯅ ꯍꯟꯖꯤꯟꯕꯤꯒꯦ ꯍꯥꯏꯔꯤꯕ꯭ꯔꯥ, ꯌꯥꯝꯕꯨꯡ? ꯋꯥ ꯍꯥꯏꯒꯦ ꯇꯥꯎ꯫ ꯅꯤꯡꯊꯧꯔꯣꯜ ꯀꯌꯥꯒꯤ ꯋꯥꯔꯤꯗ ꯆꯧꯕꯣꯔ ꯁꯥꯟꯅꯕꯗꯒꯤ ꯂꯩꯄꯥꯛ ꯇꯨꯝꯈꯤꯕ, ꯃꯄꯨꯟꯁꯤ ꯆꯨꯞꯄ ꯃꯤꯅꯥꯏ ꯅꯩꯊꯥꯡ ꯑꯣꯏꯗꯨꯅ ꯂꯦꯟꯈꯤꯕꯒꯤ ꯋꯥꯔꯤ ꯅꯪ ꯇꯥꯔꯕ ꯅꯠꯇ꯭ꯔꯥ? ꯆꯧꯕꯣꯔ ꯁꯥꯟꯅꯕ ꯌꯥꯔꯣꯏ꯫ ꯅꯅꯥꯎ ꯆꯧꯕꯣꯔ ꯁꯥꯟꯅꯒꯅꯤ꯫ ꯑꯩꯅ ꯁꯥꯟꯅꯕ ꯌꯥꯔꯣꯏ ꯍꯥꯏꯕꯗꯤ ꯁꯥꯟꯅꯕ ꯌꯥꯔꯣꯏ꯫ ꯅꯅꯥꯎ ꯆꯧꯕꯣꯔ ꯇꯣꯛꯑꯣ, ꯌꯥꯝꯕꯨꯡ꯫ ꯄꯀꯥ, ꯑꯩꯅ ꯌꯥꯔꯣꯏ ꯍꯥꯏꯕꯗꯤ ꯌꯥꯔꯣꯏ꯫ ꯑꯩꯅ ꯇꯥꯔꯤꯕ ꯄꯥꯎꯁꯤꯕꯨ ꯑꯁꯦꯡꯕ꯭ꯔꯥ? ꯑꯩꯒꯤ ꯏꯅꯥꯎ ꯀꯣꯏꯔꯦꯡ ꯁꯅꯥꯒ ꯏꯅꯥꯎ ꯄꯀꯥ ꯁꯅꯥꯒ ꯅꯤꯡꯗꯥꯏ ꯁꯪꯗꯥꯅꯩ ꯍꯥꯏꯗꯅ ꯑꯩꯉꯣꯟꯗ ꯇꯝꯂꯤꯕ ꯄꯥꯎ ꯑꯁꯤꯕꯨ ꯑꯁꯦꯡꯕ ꯑꯣꯏꯔꯤꯗ꯭ꯔꯥ? ꯑꯣꯟꯊꯣꯛꯏꯗꯀꯣ ꯑꯩꯒꯤ ꯏꯅꯥꯎ ꯄꯀꯥꯁꯦ꯫ ꯍꯥꯏ, ꯄꯀꯥ! ꯍꯥꯏ, ꯄꯀꯥ! ꯄꯀꯥ! ꯑꯩꯅ ꯇꯥꯔꯤꯕ ꯄꯥꯎꯁꯦ ꯑꯁꯦꯡꯕꯔ ꯍꯥꯏꯌꯨ꯫ ꯅꯅꯥꯎꯒꯤ ꯌꯥꯏꯕꯤ ꯊꯋꯥꯏꯗꯗꯤ ꯀꯟꯕꯤꯌꯨ꯫ ꯍꯣꯏ, ꯃꯌꯦꯛ ꯁꯦꯡꯅ ꯇꯝꯃꯨꯅꯦ, ꯀꯔꯝꯅ ꯊꯣꯛꯈꯤꯕ ꯊꯧꯗꯣꯛꯅꯣꯅꯦ? ꯌꯥꯝꯕꯨꯡ, ꯅꯅꯥꯎꯅ ꯁꯟꯖꯦꯟꯊꯣꯡꯒꯤ ꯅꯣꯡꯄꯣꯛ ꯅꯣꯡꯆꯨꯞ ꯊꯥꯖꯔꯒ ꯆꯧꯕꯣꯔ